ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤ ꯋꯥꯔꯤ ꯃꯆꯥ ꯑꯃꯈꯛꯇꯪ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯏꯆꯥ ꯄꯣꯛꯆꯕꯒꯤ ꯃꯍꯩ꯫ ꯋꯥꯔꯤ ꯃꯆꯥ ꯑꯁꯤꯒꯤ ꯑꯏꯕꯤ ꯑꯍꯣꯡꯁꯥꯡꯕꯝ ꯄ꯭ꯔꯃꯦꯁꯣꯔꯤ꯫ ꯍꯧꯖꯤꯛ ꯇꯥꯃꯤꯟꯅꯔꯁꯤ ꯋꯥꯔꯤ ꯃꯆꯥ ꯏꯆꯥ ꯄꯣꯛꯆꯕꯒꯤ ꯃꯍꯩ꯫ ꯁꯟꯙ꯭ꯌꯥ ꯌꯥꯆꯪꯕ ꯃꯇꯝꯅꯤ꯫ ꯅꯨꯡꯇꯤꯒꯤ ꯍꯜꯂꯛꯄ ꯃꯇꯝ ꯍꯦꯜꯂꯦ꯫ ꯁꯣꯔꯣꯛꯇ ꯊꯣꯛꯇꯨꯅ ꯌꯦꯡꯂꯨꯏ꯫ ꯂꯥꯛꯃꯟꯗꯕꯗꯨꯗ ꯏꯃꯨꯡꯗ ꯆꯪꯂꯛꯂꯦ꯫ ꯅꯨꯡꯁꯥ ꯊꯤꯔꯛꯏ꯫ ꯊꯦꯡꯖꯤꯜꯂꯛꯄꯗꯨꯗ ꯂꯥꯏꯔꯤꯛꯀ ꯄꯣꯠꯐꯝ ꯊꯪꯅꯅ ꯐꯝꯕꯤ ꯆꯥꯎꯕꯤꯗ ꯐꯣꯟ ꯇꯧꯗꯨꯅ ꯃꯥꯒꯤ ꯅꯨꯄꯤꯕꯨ ꯍꯟꯈ꯭ꯔꯕ꯭ꯔꯥ ꯍꯥꯏꯅ ꯍꯪꯅꯕ ꯍꯥꯏꯔꯨꯕꯗ ꯃꯃꯧ ꯅꯨꯄꯤ ꯁꯈꯤꯅ ꯈꯨꯝꯂꯛꯏ, "ꯐꯣꯟ ꯄꯩꯁꯥ ꯌꯥꯎꯗ꯭ꯔꯦ꯫ ꯇꯣꯂꯣꯞ ꯐꯪꯗꯗꯅ ꯐꯣꯟꯒ ꯄꯩꯁꯥ ꯍꯥꯞꯄ ꯉꯝꯗ꯭ꯔꯦꯗ꯫ ꯀꯅꯥꯗꯅꯣ ꯑꯃ ꯍꯪꯕꯤꯔꯨ ꯕꯥꯖꯤ꯫" "ꯐꯔꯦ, ꯐꯔꯦ, ꯂꯥꯛꯆꯔꯅꯤꯗ꯫ ꯅꯣꯡꯅꯒ ꯆꯨꯕꯅꯦ, ꯊꯦꯡꯅꯒ ꯊꯦꯡꯖꯤꯜꯂꯛꯄꯅꯦ꯫ ꯏꯄꯥꯅ ꯅꯤꯡꯁꯥ ꯊꯤꯗꯅ ꯇꯧꯕꯅꯤ꯫" ꯃꯁꯨ ꯅꯨꯄꯥꯗ ꯑꯃꯨꯛ ꯑꯣꯟꯁꯤꯜꯂꯤ꯫ "ꯍꯣꯔꯦꯟ ꯅꯕꯣꯛ ꯍꯜꯂꯛꯂꯒ ꯆꯦꯆꯦꯒ ꯉꯥꯃꯣꯛ ꯆꯥꯕ ꯂꯥꯛꯎꯀꯣ꯫" ꯃꯁꯨ ꯅꯨꯄꯤꯗꯣ ꯎꯗꯕꯗꯨꯗ ꯀꯗꯥꯏꯗ ꯂꯩꯕꯅꯣ ꯍꯪꯅꯤꯡꯕꯅꯤ, ꯑꯗꯨꯕꯨ ꯍꯪꯂꯝꯗꯅ ꯇꯞꯅ ꯊꯣꯛꯈꯤ꯫ ꯃꯆꯨꯕꯥ ꯃꯦꯠꯂꯒ ꯂꯩꯍꯧꯏ ꯁꯈꯤ꯫ "ꯅꯨꯡꯁꯤꯈꯤꯗ꯭ꯔꯦꯗ꯫ ꯁꯤꯀꯤ ꯑꯅꯥ ꯉꯥꯔꯤ ꯃꯣꯔꯣꯛꯀꯤꯁꯨ ꯑꯩꯈꯣꯏꯗ ꯉꯥꯒꯅꯤ꯫ ꯀꯣꯛ ꯁꯤꯈ꯭ꯔꯒꯦꯗꯤ ꯍꯥꯏꯗꯕꯅꯤ꯫ ꯃꯊꯤ ꯃꯀꯨꯝ ꯄꯨꯕ ꯉꯝꯗ꯭ꯔꯦ꯫ ꯃꯈꯣꯏꯁꯤꯗ ꯌꯦꯜꯂꯛꯇꯅꯅꯕ ꯍꯥꯏꯗꯅ ꯁꯪꯒꯣꯏꯗ ꯂꯩꯍꯜꯂꯤꯕꯁꯤ ꯀꯩꯃꯠꯇ ꯚꯥꯞ ꯇꯥꯗꯕꯅꯤ꯫" ꯇꯥꯔꯝꯒꯅꯤ, ꯇꯥꯁꯅꯨ ꯃꯇꯥꯒꯨꯝ ꯍꯥꯏꯕ ꯋꯥꯍꯩꯅꯤ꯫ ꯑꯗꯨꯕꯨ ꯀꯔꯤꯁꯨ ꯍꯥꯏꯔꯝꯗꯅ ꯑꯗꯨꯝ ꯊꯣꯛꯈꯤ꯫ ꯃꯆꯥꯅꯨꯄꯥꯒꯤ ꯃꯥꯡꯒꯣꯜꯗ ꯊꯥꯜꯂꯤꯕ ꯃꯩ ꯑꯗꯨꯅ ꯃꯄꯥꯟꯗꯗꯤ ꯄꯨꯡꯉꯥꯟ ꯉꯥꯜꯂꯕꯁꯨ, ꯑꯃꯝꯕ ꯏꯃꯨꯡ ꯑꯗꯨꯗ ꯃꯥꯔ ꯃꯥꯔꯒ ꯆꯪꯈꯤ꯫ ꯊꯣꯡꯃꯩ ꯄꯨꯗꯣꯟ ꯑꯃ ꯆꯨꯈꯠꯂꯤ꯫ ꯂꯥꯏꯔꯤꯛ ꯍꯜꯂꯛꯄ ꯉꯥꯏꯕ ꯑꯣꯏꯅ ꯐꯃꯨꯡꯗ ꯍꯤꯞꯊꯩ꯫ ꯉꯥꯏꯍꯥꯛ ꯂꯩꯔꯒ ꯂꯥꯏꯔꯤꯛ ꯁꯣꯔ ꯊꯕꯦꯠ ꯊꯕꯦꯠ ꯍꯣꯟꯅ ꯄꯨꯝꯆꯣꯠ ꯆꯣꯠꯅ ꯆꯪꯂꯛꯏ꯫ ꯀꯣꯛꯊꯣꯡꯅꯔꯒ ꯄꯨꯔꯛꯂꯤꯕ ꯄꯣꯠꯌꯣꯝ ꯑꯗꯣ ꯂꯩꯕꯥꯛꯇ ꯊꯝꯃꯤ꯫ ꯀꯥꯡꯈꯜ ꯍꯥꯏꯐꯦꯠ ꯍꯥꯏꯗꯣꯛꯂꯒ ꯍꯥꯏꯔꯛꯏ, "ꯅꯪ ꯍꯜꯂꯛꯂꯦꯗꯅ, ꯉꯁꯤꯗꯤ ꯀꯔꯤ ꯀꯩꯗꯧꯕ ꯌꯥꯎꯔꯕꯒꯦ ꯊꯦꯡꯂꯛꯂꯕꯗꯤ? ꯅꯁꯥꯁꯨ ꯄꯨꯡꯂꯨꯞ ꯂꯨꯞꯂꯦꯗꯅ꯫" ꯂꯥꯏꯔꯤꯛ ꯃꯐꯤ ꯍꯣꯡꯗꯣꯛꯂꯒ ꯂꯩꯕꯥꯛꯇ ꯉꯦꯛ ꯐꯝꯊꯩ꯫ ꯀꯩꯊꯦꯜꯗ ꯕꯣꯝ ꯄꯣꯈꯥꯏꯗꯅ ꯃꯤꯆꯝ ꯑꯃ ꯁꯤꯍꯧꯔꯦ꯫ ꯀꯅꯥꯅ ꯀꯔꯤꯒꯤ ꯄꯣꯈꯥꯏꯍꯜꯂꯤꯕꯅꯣ ꯍꯥꯏꯕ ꯈꯪꯗꯦ꯫ ꯑꯗꯨꯒꯤ ꯀꯩꯊꯦꯜ ꯐꯝꯕꯤ ꯏꯃꯥ ꯏꯕꯦꯜ ꯃꯌꯥꯝꯅ ꯏꯔꯥꯡ ꯍꯧꯗꯅ ꯊꯦꯡꯂꯤꯕꯅꯤ꯫ ꯍꯌꯦꯡꯁꯨ ꯕꯟ ꯀꯧꯈ꯭ꯔꯦ꯫ ꯅꯣꯡꯃꯇ ꯀꯥꯡꯗꯦ ꯏꯔꯥꯡꯁꯤꯁꯨ, ꯀꯥꯞꯄꯝꯃꯦꯒ ꯍꯥꯠꯂꯝꯃꯦꯒ, ꯕꯟ ꯕ꯭ꯂꯣꯀꯦꯠꯁꯤꯁꯨ ꯅꯣꯡꯃꯇ ꯀꯥꯡꯗꯦ ꯍꯥꯏꯕꯗ ꯌꯧꯔꯦ꯫ ꯁꯨꯔꯒ ꯆꯥꯕ ꯑꯩꯈꯣꯏꯅ ꯂꯩꯕꯥꯛ ꯑꯁꯤꯗ ꯍꯤꯡꯕꯁꯦ ꯂꯨꯗꯧꯔꯤ꯫ ꯈꯨꯗꯣꯡꯊꯤꯕ ꯌꯥꯎꯗꯅ ꯅꯪ ꯍꯜꯂꯛꯂꯤꯕꯁꯦ ꯐꯔꯦ꯫ ꯆꯥꯛ ꯊꯣꯡꯉꯨꯔꯁꯤ ꯂꯥꯛꯂꯣ꯫ ꯆꯥꯛ ꯏꯁꯤꯡ ꯆꯥꯕ ꯂꯣꯏꯔꯒ ꯐꯃꯨꯡ ꯆꯪꯕꯗ ꯄꯨꯡ 10ꯔꯣꯝ ꯇꯥꯔꯦ꯫ ꯃꯆꯥꯅꯨꯄꯥꯗꯣ ꯄꯥꯔꯇꯤ ꯑꯃ ꯌꯥꯎꯔꯨꯔꯒ ꯍꯜꯂꯛꯄ ꯃꯥꯜꯂꯤ꯫ ꯒꯥꯔꯤ ꯈꯥꯝꯈꯤꯕꯒꯤ ꯃꯈꯣꯜ ꯇꯥꯏ꯫ ꯃꯥꯒꯤ ꯅꯨꯄꯤꯒꯁꯨ ꯂꯥꯎꯅꯈꯤ, ꯑꯗꯨꯕꯨ ꯀꯥꯟꯅꯔꯔꯣꯏ ꯈꯟꯗꯨꯅ ꯋꯥꯇꯦꯝꯃꯨꯗ꯭ꯔꯦ꯫ ꯂꯥꯏꯔꯤꯛꯇꯣ ꯂꯣꯛ ꯑꯍꯨꯝ ꯃꯔꯤꯔꯛ ꯀꯥꯡꯈꯨ ꯈꯨꯔꯛꯏ꯫ ꯃꯥꯒꯤ ꯅꯨꯄꯤꯗ ꯌꯦꯡꯉꯤ, ꯐꯤ ꯑꯄꯥꯕ ꯑꯃ ꯆꯤꯡꯈꯠꯇꯨꯅ ꯁꯨꯞꯄꯤ꯫ ꯅꯤꯡꯉꯝꯗꯅ ꯊꯝꯕꯥꯜꯖꯥꯎꯅ ꯍꯥꯏꯔꯛꯏ, "ꯍꯟꯗꯛ ꯄꯦꯟꯁꯜ ꯐꯪꯕꯒ ꯏꯝꯐꯥꯜꯒꯤ ꯑꯐꯕ ꯍꯣꯁꯄꯤꯇꯥꯜ ꯑꯃꯗ ꯆꯠꯇꯨꯅ ꯌꯦꯡꯊꯣꯛꯎꯔꯁꯤ꯫ ꯀꯨꯏꯔꯦ ꯄꯦꯟꯁꯜ ꯐꯪꯗꯕꯁꯨ, ꯊꯥ 7 ꯃꯄꯨꯡ ꯐꯥꯔꯛꯂꯦ꯫" "ꯅꯣꯡ ꯆꯣꯠꯄꯗꯨꯗ ꯇꯧꯔꯤꯅꯤ, ꯀꯔꯤꯁꯨ ꯇꯧꯔꯣꯏꯗ꯫ ꯄꯣꯊꯥꯔꯁꯤ, ꯃꯇꯝ ꯑꯁꯤꯁꯨ ꯊꯦꯡꯂꯦ꯫" ꯂꯥꯏꯔꯤꯛꯇꯣ ꯊꯕꯥꯛ ꯅꯥꯕ ꯃꯥꯜꯂꯤ, ꯃꯈꯨꯠꯅ ꯍꯥꯏꯐꯦꯠ ꯊꯕꯥꯛꯇ ꯅꯩ꯫ ꯃꯊꯪꯒꯤ ꯑꯉꯟꯕ ꯑꯌꯨꯛꯅꯤ꯫ ꯃꯝꯁꯨꯛ ꯇꯧꯔꯤ꯫ ꯂꯥꯏꯔꯤꯛꯇꯣ ꯃꯈꯥ ꯂꯩꯀꯥꯏꯒꯤ ꯔꯥꯙꯦꯈꯣꯏꯒꯤ ꯂꯧ ꯂꯤꯡꯕ ꯌꯥꯎꯅꯕ ꯍꯪꯂꯨꯏ꯫ ꯌꯦꯝꯄꯥꯛ ꯑꯃ ꯀꯨꯞꯁꯤꯜꯂꯤ, ꯃꯁꯥꯗ ꯂꯪꯕꯥꯔ ꯆꯦꯔꯪ ꯌꯦꯠꯁꯤꯜꯂꯤ꯫ ꯃꯄꯨꯔꯣꯏꯕꯗ ꯍꯥꯏꯔꯝꯃꯤ, "ꯇꯥꯔꯕꯣ? ꯑꯩ ꯔꯥꯙꯦꯈꯣꯏꯒꯤ ꯂꯧ ꯂꯤꯡꯕ ꯆꯠꯂꯨꯈꯤꯒꯦ꯫ ꯆꯦꯡꯐꯨꯗ ꯆꯦꯡ ꯈꯔ ꯌꯥꯎꯍꯧꯕꯅꯤ꯫ ꯍꯧꯖꯤꯛ ꯑꯌꯨꯛꯀꯤꯗꯤ ꯀꯣꯟꯅꯅꯤ꯫ ꯊꯣꯡꯉꯒ ꯆꯥꯕꯤꯔꯝꯃꯣ꯫ ꯅꯪꯒꯤ ꯆꯥꯛꯇꯤ ꯀꯝꯗꯧꯕ?" "ꯆꯖꯤꯛ ꯈꯔ ꯂꯩꯕꯗꯣ ꯄꯨꯔꯦ꯫ ꯏꯁꯨꯁꯤꯡꯒꯤ ꯑꯆꯥꯄꯣꯠꯁꯦ ꯎꯄꯨ ꯃꯊꯛꯇ ꯊꯝꯂꯝꯂꯕꯅꯤ꯫ ꯍꯣꯔꯦꯟ ꯍꯧꯒꯠꯂꯛꯂꯒ ꯄꯤꯖꯕꯤꯔꯣ꯫" "ꯍꯣꯏ, ꯍꯣꯏ, ꯆꯠꯂꯨꯔꯣ" ꯍꯥꯏꯕ ꯄꯥꯎꯈꯨꯝꯗꯒꯤ ꯍꯦꯟ ꯉꯝꯗꯦ꯫ ꯅꯨꯡꯁꯨꯛ ꯅꯨꯡꯖꯥꯅꯅ ꯇꯨꯃꯤꯟꯅ ꯂꯩꯍꯧꯏ꯫ ꯂꯥꯏꯔꯤꯛ ꯆꯠꯈꯤꯕ ꯃꯇꯨꯡ ꯉꯥꯏꯍꯥꯛ ꯂꯩꯔꯒ ꯅꯣꯡ ꯊꯤꯂꯤ ꯊꯤꯂꯤ ꯆꯨꯔꯝꯕꯗꯣ ꯇꯣꯛꯈ꯭ꯔꯦ꯫ ꯍꯧꯒꯠꯂꯒ ꯁꯨꯃꯥꯡ ꯊꯦꯂꯣꯡ ꯁꯤꯠ ꯁꯦꯡꯉꯤ꯫ ꯃꯁꯨꯁꯤꯡ ꯍꯧꯗꯣꯛꯄꯤ, ꯈꯨꯝꯂꯛꯇꯦ꯫ ꯑꯍꯜ ꯑꯣꯏꯕꯅ ꯁꯨꯔꯤꯕ ꯊꯕꯛꯇꯣ ꯃꯁꯥ ꯅꯥꯟꯕꯗꯤ ꯋꯥꯠꯂꯤ꯫ ꯏꯪꯈꯣꯜꯗ ꯍꯧꯔꯤꯕ ꯅꯥꯄꯤꯁꯤꯡ ꯑꯗꯣ ꯐꯝꯅ ꯐꯝꯅ ꯐꯨꯛꯄꯣꯏ ꯐꯣꯏꯕꯣꯏ ꯈꯔ ꯇꯧꯏ꯫ ꯊꯝꯕꯥꯜꯖꯥꯎ ꯑꯍꯜ ꯐꯅ ꯑꯣꯏꯔꯦ, ꯃꯁꯥꯁꯨ ꯁꯣꯜꯂꯦ꯫ ꯃꯥꯒꯤ ꯅꯨꯄꯤꯗꯒꯤ ꯆꯍꯤ 15ꯃꯨꯛ ꯍꯜꯂꯤ꯫ ꯑꯗꯨꯅ ꯂꯥꯏꯔꯤꯛꯅ ꯑꯣꯏꯅ ꯏꯃꯨꯡ ꯄꯨꯔꯤ꯫ ꯃꯃꯧ ꯅꯨꯄꯤ ꯁꯈꯤꯗꯣ ꯄꯨꯡ 7ꯃꯨꯛ ꯇꯥꯔꯛꯄꯗ ꯍꯧꯒꯠꯂꯛꯏ꯫ ꯊꯦꯡꯂꯕꯁꯨ ꯊꯦꯡꯅ ꯃꯃꯤꯠ ꯐꯥꯛꯂꯤ ꯐꯥꯛꯂꯤ ꯅꯨꯃꯤꯠ ꯈꯨꯔꯝꯃꯤ꯫ ꯃꯇꯧ ꯑꯗꯨꯗ ꯃꯀꯨꯕꯣꯛ ꯊꯝꯕꯥꯜꯖꯥꯎꯗꯣ ꯐ꯭ꯔꯪ ꯂꯥꯎꯅ ꯁꯥꯎꯅꯤꯡꯂꯨꯔꯦ꯫ "ꯅꯠꯇꯦ, ꯅꯣꯏꯕꯨ ꯌꯥꯍꯧ ꯉꯟꯅ ꯍꯧꯒꯠꯄ ꯌꯥꯗ꯭ꯔꯣ? ꯅꯨꯃꯤꯠꯅ ꯅꯜꯂꯒ ꯇꯨꯝꯕꯁꯦ ꯍꯛꯆꯥꯡ ꯅꯨꯡꯉꯥꯏꯇꯕꯅꯤ꯫ ꯍꯩꯅꯈꯤꯕ ꯍꯥꯏꯕꯁꯦ ꯍꯣꯡꯗꯣꯛꯄ ꯋꯥꯕꯅꯤꯀꯣ꯫ ꯇꯧꯅꯨ, ꯇꯧꯅꯨ, ꯃꯇꯨꯡꯗ ꯇꯧꯅꯨꯀꯣ꯫ ꯌꯦꯡꯁꯤꯟꯈ꯭ꯔ ꯄꯣꯠꯅꯤ, ꯁꯅꯤꯒ ꯆꯞ ꯍꯦꯛ ꯃꯥꯟꯅꯩ꯫ ꯀ꯭ꯔꯦꯛꯄꯨ ꯆꯨꯕ꯭ꯔꯥ ꯀꯩꯅꯣ? ꯑꯣ, ꯑꯍꯜ ꯑꯣꯏꯕꯒꯤ ꯇꯧꯔꯤꯕ ꯊꯕꯛꯇꯣ ꯑꯗꯨꯝ ꯇꯧꯕꯤꯌꯨ꯫ ꯑꯌꯨꯛꯁꯤꯗꯅꯦ, ꯃꯤꯒꯤ ꯈꯣꯏꯗꯧ ꯁꯤꯛꯄꯤꯔꯛꯀꯅꯨ꯫" ꯁꯥꯎꯅ ꯁꯥꯎꯅ ꯏꯃꯨꯡꯗ ꯆꯪꯈꯤ꯫ ꯀꯗꯣꯝꯗꯒꯤ ꯁꯤꯟꯊꯔꯛꯄ ꯄꯤꯔꯥꯡꯅꯣ ꯈꯪꯗꯦ, ꯊꯝꯕꯥꯜꯖꯥꯎꯗꯣ ꯃꯤꯠꯂꯨ ꯑꯅꯤꯗ ꯄꯤꯔꯥꯡ ꯇꯩꯊꯣꯛꯈꯤ꯫ ꯊꯃꯣꯏꯗ ꯅꯤꯡꯉꯝꯗꯕ ꯐꯥꯎꯔꯕꯁꯨ ꯊꯕꯛꯇꯤ ꯑꯗꯨꯝ ꯃꯈꯥ ꯇꯥꯅ ꯁꯨꯔꯤ꯫ ꯑꯋꯥꯡ ꯂꯩꯀꯥꯏꯒꯤ ꯀꯟꯍꯥꯏꯗꯣ ꯀꯣꯟꯊꯣꯡꯂꯣꯝꯗ ꯆꯪꯂꯛꯄ ꯎꯏ꯫ "ꯀꯟꯍꯥꯏ, ꯅꯪ ꯂꯥꯛꯂꯤꯕꯔꯣ?" "ꯂꯥꯛꯆꯔꯤ ꯇꯥꯗ꯫" "ꯏꯇꯩꯃ ꯊꯣꯏꯕꯤꯒꯤ ꯀꯤꯔꯇꯟ ꯍꯧꯕꯗꯣ ꯉꯥꯏꯍꯥꯛ ꯂꯦꯡꯂꯨꯁꯤ ꯍꯥꯏꯗꯅ ꯍꯧꯕ ꯂꯥꯛꯆꯔꯤꯕꯅꯤ꯫" "ꯆꯠꯂꯨꯁꯤ, ꯆꯠꯂꯨꯁꯤ꯫ ꯏꯪꯈꯣꯜꯁꯦ ꯅꯥꯄꯤꯅ ꯂꯦꯞꯄꯧ ꯊꯨꯝꯃꯦ ꯍꯥꯏꯗꯅ ꯁꯦꯡꯗꯣꯛꯂꯝꯕꯅꯤ꯫" ꯀꯟꯍꯥꯏꯅ ꯃꯔꯧ ꯂꯩꯅ ꯅꯣꯠꯁꯤꯜꯂꯛꯏ꯫ "ꯅꯆꯥ ꯅꯃꯧꯅ ꯁꯦꯕꯥ ꯇꯧꯗꯅ ꯅꯨꯡꯉꯥꯏꯅ ꯂꯩꯊꯣꯛꯄ ꯌꯥꯔꯕꯅꯤꯗ꯫" ꯊꯩꯗꯣꯛꯅ ꯈꯨꯝꯃꯤ꯫ ꯊꯝꯕꯥꯜꯖꯥꯎ ꯌꯥꯝꯅ ꯁꯤꯡꯕ ꯃꯤꯅꯤ꯫ "ꯀꯟꯍꯥꯏ, ꯁꯥꯖꯦꯜ ꯑꯣꯏꯅ ꯇꯧꯔꯤꯕꯅꯤ꯫ ꯁꯨꯃꯟꯗ꯭ꯔꯕꯁꯨ ꯍꯛꯆꯥꯡꯁꯦ ꯂꯨꯝꯊꯩꯅꯦ꯫ ꯂꯥꯛꯑꯣ, ꯂꯥꯛꯑꯣ, ꯉꯥꯏꯍꯥꯛ ꯐꯝꯃꯨꯈꯤꯁꯤ꯫" ꯐꯤꯗꯥ ꯑꯃꯗ ꯐꯝꯍꯜꯂꯤ꯫ ꯊꯝꯕꯥꯜꯖꯥꯎꯅ ꯏꯪꯈꯣꯜ ꯁꯨꯔꯨꯕꯒꯤ ꯂꯩꯈꯣꯝ ꯂꯩꯅꯥꯡ ꯇꯩꯔꯤꯕ ꯃꯁꯥꯗꯣ ꯆꯥꯝꯊꯣꯛꯅꯕ ꯄꯨꯈ꯭ꯔꯤꯗ ꯀꯨꯝꯈ꯭ꯔꯤꯉꯩꯗ ꯃꯍꯥꯛꯀꯤ ꯃꯃꯧꯒ ꯃꯁꯨꯁꯤꯡꯒ ꯃꯃꯥꯡꯒꯤ ꯀꯥꯗ ꯑꯌꯨꯛꯀꯤ ꯑꯆꯥ ꯑꯊꯛ ꯆꯥꯔꯤꯕꯗꯣ ꯃꯤꯡꯁꯦꯜ ꯄꯥꯜꯕ ꯊꯣꯡꯅꯥꯎ ꯑꯗꯨꯗ ꯌꯦꯡꯁꯤꯟꯈꯤꯕꯗ ꯎꯏ꯫ ꯃꯄꯨꯛꯅꯤꯡꯗ ꯈꯜꯂꯤ, "ꯃꯀꯨꯕꯣꯛ ꯑꯁꯤꯒꯤ ꯆꯥ ꯒ꯭ꯂꯥꯁ ꯑꯃ ꯐꯥꯎꯕ ꯄꯤꯊꯛꯅꯤꯡꯗꯕ ꯃꯆꯥ ꯃꯃꯧꯁꯤꯡ ꯑꯁꯤꯕꯨ ꯀꯔꯝꯕ ꯊꯃꯣꯏꯅꯣꯅꯦ?" ꯃꯇꯣꯝꯇ ꯋꯥꯍꯪ ꯖꯥꯠ ꯖꯥꯠ ꯍꯪꯂꯛꯏ꯫ ꯀꯕꯣꯛ ꯃꯌꯣꯝ ꯑꯅꯤꯈꯛ ꯄꯨꯊꯣꯔꯛꯏ꯫ ꯀꯟꯍꯥꯏꯗ ꯑꯃ ꯄꯤ꯫ ꯃꯁꯨ ꯅꯨꯄꯥ ꯊꯣꯏꯕꯁꯨ ꯀꯧꯊꯣꯛꯇꯨꯅ ꯑꯃ ꯄꯤꯔꯝꯃꯤ꯫ ꯃꯃꯥꯅ ꯄꯤꯖꯔꯝꯒꯗ꯭ꯔꯥ ꯄꯤꯖꯔꯝꯃꯣꯏꯗ꯭ꯔꯥ ꯍꯥꯏꯕꯗꯨꯗꯤ ꯍꯟꯅ ꯌꯦꯡꯂꯝꯗ꯭ꯔꯦ꯫ ꯄꯦꯟꯁꯟ ꯐꯪꯗꯕꯒꯤ ꯋꯥꯔꯤ ꯁꯥꯟꯅ ꯁꯥꯟꯅꯔꯒ ꯊꯣꯛꯃꯤꯟꯅꯈ꯭ꯔꯦ꯫ ꯊꯣꯏꯕꯤꯒꯤ ꯃꯆꯥꯁꯤꯡꯅ ꯀꯤꯔꯇꯟ ꯍꯧꯕ ꯌꯥꯎꯅꯕ ꯂꯦꯡꯂꯛꯂꯤꯕ ꯑꯍꯜꯁꯤꯡ ꯑꯗꯨꯕꯨ ꯇꯔꯥꯝ ꯇꯔꯥꯝ ꯇꯧꯏ꯫ ꯃꯆꯥꯁꯤꯡ ꯑꯗꯣ ꯃꯤꯀꯧ ꯃꯤꯔꯝ ꯐꯖꯩ꯫ ꯃꯆꯥꯅꯨꯄꯥ ASO ꯑꯣꯏꯕꯗꯨꯅ ꯀꯤꯔꯇꯟ ꯍꯧꯕ ꯂꯣꯏꯔꯕ ꯃꯇꯨꯡꯗ ꯂꯦꯡꯂꯛꯂꯤꯕ ꯑꯍꯜ ꯏꯕꯨꯡꯉꯣꯁꯤꯡꯗ ꯐꯩꯖꯣꯝ ꯑꯃꯃꯝ ꯀꯠꯂꯤ꯫ ꯃꯁꯤ ꯎꯕꯗ ꯀꯟꯍꯥꯏꯅ ꯐꯥꯒꯤ ꯑꯣꯏꯅ ꯍꯥꯏꯔꯛꯏ, "ꯇꯥꯗ ꯊꯝꯕꯥꯜꯖꯥꯎꯒꯤ ꯃꯆꯥꯅꯨꯄꯥ ꯂꯨꯈꯣꯏꯗꯤ SDO ꯑꯣꯏꯕꯅꯤꯅ ꯐꯩꯖꯣꯝ ꯑꯅꯤ ꯑꯅꯤꯕꯨ ꯀꯠꯂꯛꯄ꯭ꯔꯥ ꯈꯪꯗ꯭ꯔꯤ꯫ ꯃꯣꯔꯦꯗ ꯂꯩꯈꯤꯕ ꯃꯆꯥꯅꯨꯄꯥ ꯏꯕꯣꯆꯧꯕꯁꯨ ꯃꯣꯔꯦ ꯅꯤꯉꯣꯜ ꯂꯧꯔꯒ ꯂꯩꯈꯤꯕꯗꯒꯤ ꯀꯔꯕꯥꯔ ꯃꯄꯥ ꯆꯨꯝꯈ꯭ꯔꯦ, ꯁꯦꯜꯁꯨ ꯌꯥꯝꯅ ꯄꯥꯏꯔꯦ ꯍꯥꯏ꯫ ꯃꯥꯅꯁꯨ ꯁꯥꯜ ꯑꯃꯃꯝ ꯀꯠꯆꯔꯛꯆꯅꯤ꯫" ꯃꯌꯥꯝꯗꯣ ꯋꯥ ꯂꯥꯎꯅ ꯅꯣꯛꯅꯩ꯫ ꯊꯝꯕꯥꯜꯖꯥꯎꯅ ꯇꯞꯅ ꯈꯨꯝꯂꯛꯏ, "ꯑꯩꯁꯨ ꯃꯈꯣꯏꯗ ꯁꯤꯟꯅꯔꯝꯒꯅꯤ꯫ ꯑꯩꯒ ꯇꯤꯟꯅꯔꯝꯕ ꯃꯔꯨꯞ ꯃꯄꯥꯡꯁꯤꯡꯕꯨ ꯃꯈꯣꯏꯅ ꯏꯀꯥꯏ ꯈꯨꯝꯅꯔꯛꯇꯕ ꯌꯥꯕ ꯅꯠꯇꯦꯗ꯫" ꯃꯄꯥꯅꯤ ꯍꯥꯏꯗꯨꯅ ꯃꯆꯥꯗ ꯋꯥ ꯍꯥꯏꯕꯒꯤ ꯍꯛ ꯃꯥꯡꯈ꯭ꯔꯕ ꯃꯍꯥꯛꯅ ꯋꯥꯍꯩ ꯈꯔꯁꯦ ꯍꯥꯏꯗꯣꯛꯂꯨꯔꯒ ꯆꯤꯟ ꯄꯨꯊꯕ ꯇꯥꯔꯦ ꯈꯟꯗꯨꯅ ꯃꯇꯣꯝꯇ ꯄꯥꯈꯠꯆꯔꯛꯏ꯫ ꯃꯣꯔꯦꯗ ꯂꯩꯈꯤꯕ ꯃꯆꯥꯅꯨꯄꯥ ꯑꯍꯜ ꯑꯗꯨꯁꯨ ꯅꯨꯄꯤ ꯊꯤꯈꯤꯕꯗꯒꯤ ꯅꯣꯡꯃꯇ ꯃꯃꯥ ꯃꯄꯥꯕꯨ ꯅꯤꯡꯁꯤꯡꯂꯛꯈꯤꯗ꯭ꯔꯕꯅꯤ꯫ ꯊꯣꯏꯕꯤꯒꯤ ꯃꯆꯥꯁꯤꯡꯅ ꯃꯃꯥꯕꯨ ꯅꯤꯡꯖꯕ ꯃꯇꯧꯗ ꯂꯦꯡꯂꯛꯂꯤꯕ ꯑꯍꯜꯁꯤꯡ ꯑꯗꯨꯅ ꯃꯆꯥ ꯄꯣꯛꯄꯒꯤ ꯃꯍꯩ ꯌꯥꯜꯂꯦ ꯍꯥꯏꯕꯒꯤ ꯈꯣꯟꯖꯦꯜꯅ ꯃꯥꯟꯗꯣꯞ ꯈꯜꯂꯤꯕ ꯃꯐꯝ ꯑꯗꯣ ꯄꯨꯝꯅꯤꯟ ꯅꯤꯜꯕꯒꯨꯝ ꯇꯧꯏ꯫ ꯊꯝꯕꯥꯜꯖꯥꯎꯁꯨ ꯃꯄꯨꯛꯅꯤꯡꯗ ꯈꯟꯖꯩ, "ꯏꯆꯥ ꯄꯣꯛꯄꯒꯤ ꯃꯍꯩ ꯌꯥꯜꯂꯕ꯭ꯔꯥ ꯑꯩ?" ꯃꯌꯨꯝꯗ ꯍꯜꯂꯛꯂꯒ ꯃꯐꯤ ꯍꯣꯡꯗꯣꯛꯂꯒ ꯄꯨꯈ꯭ꯔꯤꯗꯒꯤ ꯏꯁꯤꯡ ꯕꯥꯜꯇꯤꯜ ꯑꯃ ꯂꯥꯈꯠꯂꯒ ꯆꯥꯏꯊꯩ꯫ ꯆꯥꯛ ꯆꯈꯣꯃꯨꯛ ꯃꯈꯨꯠꯅ ꯊꯣꯡꯖꯕꯗꯣ ꯆꯥꯕ ꯇꯣꯛꯂꯒ ꯉꯥꯏꯍꯥꯛ ꯐꯝꯃꯦꯟ ꯐꯛꯇ ꯈ꯭ꯋꯥꯡ ꯇꯤꯡꯊꯣꯛꯏ꯫ ꯀꯣꯟꯊꯣꯡꯗ ꯑꯣꯇꯣ ꯈꯥꯝꯂꯝꯂꯒ ꯂꯩꯈꯣꯝ ꯂꯩꯅꯥꯡ ꯏꯇꯩ ꯇꯩꯅ ꯄꯥꯈꯪ ꯃꯆꯥ ꯑꯃ ꯇꯐꯤꯡ ꯇꯐꯤꯡ ꯆꯦꯟꯁꯤꯜꯂꯛꯏ꯫ "ꯏꯄꯨ! ꯏꯄꯨ!" ꯐꯤꯡꯅ ꯍꯧꯒꯠꯂꯛꯏ꯫ "ꯀꯩꯗꯧꯕ ꯌꯥꯎꯔꯦ ꯏꯕꯨꯡꯉꯣ?" "ꯏꯕꯦꯟꯗꯣ!" "ꯅꯕꯦꯟꯗꯣ ꯀꯩꯗꯧꯔꯕ?" "ꯏꯕꯦꯟꯗꯣ ꯂꯧ ꯂꯤꯡꯂꯤꯉꯩꯗ ꯋꯥꯟꯊꯔꯛꯇꯨꯅ ꯂꯥꯏꯀꯠꯅꯍꯧꯔꯤ꯫ ꯍꯣꯁꯄꯤꯇꯥꯜꯗ ꯄꯨꯗꯕ ꯌꯥꯔꯔꯣꯏ꯫ ꯈꯥꯇꯣꯟ ꯍꯣꯏ ꯂꯩꯇꯕ꯭ꯔꯣ?" ꯏꯄꯥ ꯄꯥꯈꯠꯅ ꯃꯃꯧ ꯅꯨꯄꯤ ꯀꯧꯏ꯫ ꯄꯥꯛ ꯈꯨꯝꯂꯛꯇꯦ꯫ ꯇꯥꯃꯟꯗꯕꯗꯨꯗ ꯏꯃꯨꯡꯗ ꯐꯤ ꯍꯣꯡꯗꯣꯛꯄ ꯆꯪꯈ꯭ꯔꯦ꯫ ꯁꯈꯤ ꯊꯣꯛꯂꯛꯇꯨꯅ ꯏꯇꯞ ꯇꯞꯅ, "ꯀꯔꯤ ꯀꯩꯗꯧꯕ ꯌꯥꯎꯔꯦ ꯑꯇꯣꯝꯕ?" ꯋꯥꯔꯤꯗꯣ ꯇꯝꯃꯤ꯫ ꯃꯀꯨꯕꯣꯛ ꯊꯣꯛꯂꯛꯄ ꯎꯕꯗ ꯅꯧꯊꯔꯛꯏ꯫ "ꯑꯇꯣꯝꯕ, ꯑꯩꯈꯣꯏꯁꯨ ꯂꯥꯛꯅꯕ ꯇꯧꯒꯦ꯫ ꯕꯥꯖꯤꯒ ꯍꯥꯟꯅ ꯆꯠꯃꯤꯟꯅꯔꯝꯃꯣ꯫ ꯅꯪ ꯈꯥꯇꯣꯟꯗꯁꯨ ꯄꯥꯎ ꯄꯤꯈ꯭ꯔꯒꯦ꯫ ꯀꯔꯤꯁꯨ ꯇꯧꯔꯣꯏꯗ, ꯑꯍꯜ ꯑꯣꯏꯔꯛꯄꯒꯤ ꯅꯨꯡꯁꯥꯗ ꯊꯕꯛ ꯁꯨꯕꯗꯨꯗ ꯇꯧꯔꯤꯅꯤ꯫" ꯂꯀꯛ ꯇꯧꯅ ꯃꯈꯥ ꯁꯝꯊꯔꯛꯏ, "ꯂꯩꯉꯥꯛꯀꯤ ꯍꯣꯁꯄꯤꯇꯥꯜ ꯑꯃꯗ ꯑꯣꯏꯅ ꯄꯨꯁꯤꯜꯂꯝꯃꯨꯀꯣ꯫ ꯃꯁꯤꯗ ꯁꯨꯔꯅꯨ ꯍꯥꯏꯕꯕꯨ ꯌꯥꯗꯦ꯫ ꯑꯩꯈꯣꯏꯁꯦ ꯂꯩꯀꯥꯏ ꯃꯃꯥꯡꯗ ꯌꯣꯜꯂꯕꯅꯤ꯫" ꯄꯥꯈꯪ ꯃꯆꯥꯗꯣ ꯏꯉꯛ ꯉꯛꯏ꯫ ꯑꯗꯨꯕꯨ ꯃꯄꯨ ꯊꯝꯕꯥꯜꯖꯥꯎꯒ ꯈꯣꯡꯊꯥꯡ ꯌꯥꯡꯅ ꯊꯥꯡꯃꯤꯟꯅꯈꯤ꯫ ꯄꯥꯈꯪ ꯃꯆꯥꯗꯣ ꯍꯣꯁꯄꯤꯇꯥꯜ ꯆꯠꯅꯅꯕꯒꯤ ꯃꯥꯒꯤ ꯀꯣꯟꯊꯣꯡ ꯃꯄꯥꯗ ꯂꯩꯍꯧꯔꯦ꯫ ꯁꯣꯔꯣꯛꯇ ꯉꯥꯏꯔꯝꯃꯒꯦ ꯍꯥꯏꯔꯦ꯫ ꯊꯝꯕꯥꯜꯖꯥꯎꯅ ꯂꯥꯏꯔꯤꯛꯄꯨ ꯑꯣꯇꯣꯗ ꯍꯥꯞꯂꯒ ꯄꯨꯔꯒ ꯂꯥꯛꯄꯒ ꯉꯥꯏꯔꯝꯒꯦ ꯍꯥꯏꯔꯛꯈꯤꯕ ꯑꯇꯣꯝꯕꯗꯨꯁꯨ ꯊꯦꯡꯅꯕ ꯉꯝꯂꯝꯗ꯭ꯔꯦ꯫ ꯃꯊꯟꯇꯅ ꯑꯅꯥꯕꯗꯣ ꯃꯃꯧꯒꯤ ꯌꯥꯊꯪ ꯃꯇꯨꯡ ꯏꯟꯅ ꯂꯩꯉꯥꯛꯀꯤ ꯍꯣꯁꯄꯤꯇꯥꯜ ꯑꯃꯗ ꯄꯨꯈꯠꯂꯦ꯫ ꯗꯣꯛꯇꯔꯁꯤꯡꯅ ꯍꯥꯔꯠꯀꯤ ꯑꯅꯥꯕꯅꯤ, ꯕ꯭ꯂꯗ ꯄ꯭ꯔꯦꯁꯔ ꯌꯥꯝꯅ ꯅꯦꯝꯃꯤ ꯍꯥꯏ꯫ ꯍꯤꯗꯥꯛ ꯂꯩꯔꯨꯅꯕ ꯍꯥꯏꯔꯕꯁꯨ ꯉꯥꯏꯍꯥꯛ ꯃꯆꯥ ꯂꯥꯛꯄ ꯉꯥꯏ꯫ ꯂꯥꯛꯃꯟꯗꯕꯗꯨꯗ ꯎꯄꯥꯏ ꯑꯃ ꯇꯧꯔꯒ ꯍꯤꯗꯥꯛ ꯂꯧꯔꯨꯔꯒ ꯍꯜꯂꯛꯄꯗ ꯂꯥꯏꯔꯤꯛꯇꯤ ꯊꯋꯥꯏ ꯊꯥꯔꯝꯂꯦ꯫ ꯊꯝꯕꯥꯜꯖꯥꯎꯒꯤ ꯑꯁꯥ ꯀꯥꯏꯈꯤ꯫ ꯊꯋꯥꯏ ꯌꯥꯎꯗ꯭ꯔꯕ ꯂꯥꯏꯔꯤꯛꯀꯤ ꯍꯛꯆꯥꯡ ꯑꯗꯣ ꯃꯊꯥꯅꯨꯡꯗ ꯀꯣꯟꯗꯨꯅ ꯀꯞꯆꯩ꯫ ꯂꯧꯔꯨꯕ ꯍꯤꯗꯥꯛꯁꯤꯡ ꯍꯨꯟꯗꯣꯛꯂꯝꯂꯒ ꯂꯥꯏꯔꯤꯛꯀꯤ ꯊꯋꯥꯏ ꯌꯥꯎꯗ꯭ꯔꯕ ꯍꯛꯆꯥꯡ ꯑꯗꯣ ꯒꯥꯔꯤꯗ ꯍꯥꯞꯀꯠꯇꯨꯅ ꯃꯌꯨꯝ ꯃꯥꯏꯀꯩ ꯄꯥꯡꯅ ꯊꯧꯔꯛꯂꯦ꯫ ꯂꯝꯕꯤꯗ ꯃꯆꯥꯅꯨꯄꯥ ꯊꯦꯡꯅꯩ꯫ "ꯌꯨꯝꯗ ꯑꯣꯏꯅ ꯂꯥꯛꯑꯣ" ꯍꯥꯏꯔꯝꯂꯦ꯫ ꯂꯩꯈꯤꯗꯕ ꯅꯨꯃꯤꯠ 7ꯅꯤ ꯁꯨꯔꯦ꯫ ꯏꯕꯣꯆꯧꯕꯗ ꯄꯥꯎ ꯄꯤꯈ꯭ꯔꯕꯅꯤ꯫ ꯑꯗꯨꯕꯨ ꯅꯨꯃꯤꯠ ꯅꯤꯅꯤ ꯍꯦꯜꯂꯕ ꯐꯥꯎꯕ ꯃꯣꯔꯦꯗꯒꯤ ꯊꯣꯛꯂꯛꯇꯦ꯫ ꯃꯁꯤꯒꯤ ꯈꯨꯗꯣꯡꯆꯥꯕ ꯂꯧꯔꯒ ꯁꯈꯤꯅ ꯆꯄꯤ ꯊꯥꯔꯒ ꯂꯨꯈꯣꯏꯅ ꯃꯄꯥꯗ ꯍꯥꯏꯔꯛꯏ, "ꯕꯥꯖꯤ, ꯏꯃꯥꯒꯤ ꯁꯣꯔꯥꯠꯁꯦ ꯒꯣꯕꯤꯟꯗꯗ ꯑꯣꯏꯅ ꯁꯣꯜꯂꯁꯤ꯫ ꯏꯃꯥꯗꯣ ꯂꯩꯈꯤꯗ꯭ꯔꯕꯅꯤꯅ ꯀꯔꯃꯗ ꯁꯦꯜ ꯌꯥꯝꯅ ꯇꯤꯡꯍꯟꯕꯁꯦ ꯄꯥꯝꯗ꯭ꯔꯦ꯫ ꯏꯆꯥꯁꯤꯡꯒꯤꯁꯨ ꯈꯟꯗꯕ ꯌꯥꯗꯦ꯫ ꯄꯤꯛꯂꯕꯁꯨ ꯄꯤꯛꯅ ꯌꯨꯝ ꯑꯁꯤꯗ ꯁꯣꯟꯅꯤꯡꯏ ꯏꯄꯥꯗꯤ꯫" ꯁꯈꯤꯅ ꯀꯣꯜꯂꯛꯏ, "ꯀꯗꯥꯏꯗꯒꯤ ꯄꯤꯛꯄ ꯌꯥꯅꯤ? 40,000-50,000ꯗꯤ ꯍꯦꯛꯇ ꯆꯪꯈꯤꯒꯗꯧꯔꯤꯕꯅꯤ꯫" ꯊꯝꯕꯥꯜꯖꯥꯎꯅ ꯃꯣꯂꯤ ꯃꯣꯂꯤ ꯍꯥꯏꯔꯛꯏ, "ꯏꯄꯥꯗꯤ ꯑꯔꯥꯞꯄ ꯃꯔꯨꯞ ꯃꯄꯥꯡꯁꯤꯡꯒꯤ ꯕꯥꯔꯇꯣꯟ ꯈꯔꯁꯨ ꯄꯤꯊꯣꯛꯂꯨꯔꯦ꯫ ꯍꯧꯖꯤꯛꯄꯨ ꯀꯔꯝ ꯇꯧꯅꯤ ꯏꯆꯥ ꯁꯥ?" ꯂꯨꯈꯣꯏꯅ ꯁꯥꯎꯅꯤꯡꯅ ꯈꯨꯝꯂꯛꯏ, "ꯑꯩꯈꯣꯏꯒꯤ ꯋꯥꯒ ꯑꯃꯠꯇ ꯇꯥꯗꯅ ꯕꯥꯖꯤꯅ ꯍꯦꯛꯇ ꯁꯤꯟꯕꯅꯦꯕ꯫ ꯑꯣ, ꯏꯃꯥꯒꯤ ꯁꯣꯔꯥꯠꯁꯦ ꯑꯩꯈꯣꯏ ꯌꯥꯎꯖꯔꯔꯣꯏ꯫ ꯕꯥꯖꯤꯅ ꯊꯣꯛꯄ ꯁꯣꯟꯕꯤꯔꯣ꯫" ꯉꯥꯡꯂꯒ ꯃꯈꯥ ꯁꯝꯊꯔꯛꯏ, ꯑꯇꯇꯥꯏꯒꯨꯝ ꯑꯩꯈꯣꯏ ꯈꯛꯇꯗ ꯏꯟꯊꯣꯛꯄ ꯁꯪꯒꯣꯏꯗꯒꯤ ꯄ꯭ꯔꯞ ꯄ꯭ꯔꯞ ꯊꯣꯛꯈꯤ꯫ ꯅꯨꯃꯤꯠꯇꯨꯒꯤ ꯅꯨꯡꯊꯤꯜꯒꯤ ꯂꯥꯏꯔꯤꯛ ꯇꯥꯕꯗꯁꯨ ꯃꯈꯣꯏ ꯑꯃꯠꯇ ꯌꯥꯎꯗꯦ꯫ ꯅꯣꯡꯉꯥꯟꯕꯒꯤ ꯑꯌꯨꯛ ꯄꯨꯡ 9ꯃꯨꯛ ꯇꯥꯕꯗ ꯐꯤ ꯅꯥꯟꯅ ꯁꯦꯠꯂꯒ ꯂꯨꯈꯣꯏ ꯃꯇꯩ ꯃꯅꯥꯎ ꯃꯆꯥ ꯑꯅꯤꯒ ꯂꯣꯏꯅꯅ ꯌꯨꯝ ꯁꯣ ꯂꯣꯜꯂꯝꯂꯒ ꯊꯣꯛꯂꯛꯏ꯫ ꯁꯨꯃꯥꯡꯗ ꯑꯔꯥꯡꯐꯝꯒꯤ ꯃꯅꯥꯛꯇ ꯐꯝꯂꯤꯕ ꯃꯄꯥꯕꯨ ꯀꯧꯊꯣꯛꯂꯒ ꯂꯣꯟꯅ ꯋꯥ ꯈꯔ ꯍꯥꯏꯔꯝꯃꯤ꯫ "ꯕꯥꯖꯤ, ꯅꯃꯧ ꯅꯨꯄꯤꯁꯦ ꯈꯪꯍꯧꯗꯅ ꯃꯁꯥ ꯉꯝꯂꯛꯇ꯭ꯔꯦ꯫ ꯒꯧꯍꯥꯇꯤꯗ ꯂꯥꯌꯦꯡꯕ ꯆꯠꯂꯨꯈꯤꯒꯦ꯫ ꯕꯥꯖꯤꯅ ꯐꯅꯕ ꯏꯃꯥꯒꯤ ꯁꯣꯔꯥꯠꯁꯦ ꯁꯣꯟꯕꯤꯔꯝꯃꯣ꯫" ꯃꯆꯥꯒꯤ ꯋꯥꯍꯩ ꯇꯥꯕꯗ ꯊꯝꯕꯥꯜꯖꯥꯎ ꯂꯨꯇꯣꯟ ꯁꯥꯠꯈꯤ꯫ "ꯅꯃꯥꯒꯤꯕꯨ ꯑꯩꯅ ꯉꯝꯅꯕ ꯁꯣꯟꯗꯦ ꯍꯥꯏꯕ꯭ꯔꯣ? ꯆꯠꯂꯨꯔꯣ, ꯆꯠꯂꯨꯔꯣ꯫ ꯅꯥꯕ ꯐꯔꯒꯅꯦ ꯇꯦꯛꯇ ꯀꯥꯏꯗꯅ ꯍꯜꯂꯛꯎꯀꯣ꯫" ꯀꯤꯔꯇꯟ ꯍꯧꯕ ꯅꯨꯃꯤꯠꯇꯨ ꯐꯥꯎꯕ ꯃꯆꯥ ꯑꯅꯤꯃꯛ ꯃꯄꯥꯒꯤ ꯃꯥꯡꯗ ꯂꯦꯞꯇ꯭ꯔꯕꯗꯨꯗ ꯇꯧꯐꯝ ꯈꯪꯂꯛꯇ꯭ꯔꯦ꯫ ꯃꯄꯨꯛꯅꯤꯡ ꯅꯨꯡꯁꯤꯔꯛꯏ꯫ ꯀꯟꯍꯥꯏꯅ ꯊꯣꯏꯕꯤꯒꯤ ꯀꯤꯔꯇꯟ ꯍꯧꯕ ꯅꯨꯃꯤꯠꯇ ꯍꯥꯏꯈꯤꯕ ꯋꯥꯍꯩ ꯑꯗꯣ ꯅꯤꯡꯁꯤꯡꯂꯛꯏ꯫ ꯃꯆꯥꯅꯨꯄꯥ ꯂꯨꯈꯣꯏꯒꯤ ꯃꯑꯣꯡ ꯑꯗꯨꯗ ꯂꯩꯀꯥꯏꯅ ꯋꯥ ꯑꯣꯏꯅ ꯉꯥꯡꯅꯔꯦ꯫ ꯃꯇꯧ ꯌꯦꯡꯉꯝꯗ꯭ꯔꯗꯨꯅ ꯑꯉꯝꯕ ꯈꯔ ꯈꯔ ꯄꯨꯊꯣꯛꯅꯔꯒ ꯂꯩꯀꯥꯏꯅ ꯑꯣꯏꯅ ꯂꯥꯏꯔꯤꯛꯀꯤ ꯁꯣꯔꯥꯠꯇꯣ ꯁꯣꯟꯈ꯭ꯔꯦ꯫ ꯁꯣꯔꯥꯠ ꯅꯨꯃꯤꯠꯀꯤ ꯅꯨꯃꯤꯗꯥꯡ ꯑꯗꯨꯗ ꯊꯝꯕꯥꯜꯖꯥꯎꯅ ꯃꯃꯥꯡ ꯁꯪꯒꯣꯏꯗꯒꯤ ꯊꯥꯡꯗꯣꯛꯈꯤꯕ ꯈꯣꯡꯊꯥꯡ ꯑꯗꯣ ꯀꯗꯥꯏꯗ ꯊꯥꯡꯈꯤꯕ ꯈꯣꯡꯊꯥꯡꯅꯣ ꯈꯪꯗ꯭ꯔꯦ꯫